로우게 지지나리 마타우스 너무 야해 새우가 통데 무지 신기해 알루야 신장 할까? 짝 이거 ai 짜드스네 ai 그 후이 짜네 봐 가이 ai 뭐 면용 사지 하도 또 까이 누군 텅시디 엄청 짜는 게 임도 짜드니 Hello, ꯑꯩꯒꯤ ꯅꯨꯡꯁꯤꯕ ꯆꯤꯟꯅꯥꯎ ꯃꯌꯥꯝ ꯀꯣꯛꯅꯅ ꯈꯨꯔꯨꯝꯖꯔꯤ ꯉꯁꯤꯅ ꯆꯥꯖꯗꯣꯏꯁꯦ ꯁꯤꯗ ꯁꯟ ꯊꯣꯡꯕꯅꯦꯕꯀꯣ ꯁꯟ ꯃꯔꯨ ꯂꯩꯔꯦ ꯃꯇꯣꯡ ꯂꯩꯔꯦ ꯑꯗꯨꯒ ꯁꯟ ꯃꯅꯨꯡꯁꯥ ꯂꯩꯔꯦ ꯁꯤꯗ ꯕꯦꯠ ꯁꯂꯥꯗ ꯂꯩꯔꯦ ꯑꯗꯨꯒ ꯁꯤꯗ ꯗꯍꯤ ꯂꯩꯔꯦ ꯀꯔꯗ ꯂꯩꯔꯦ ꯑꯗꯨ ꯁꯤꯗ ꯊꯕꯤ ꯈꯔ ꯁꯣꯏꯔꯒ ꯂꯩꯖꯔꯦ ꯑꯗꯨꯅ ꯃꯌꯥꯝ ꯆꯥꯕ ꯍꯧꯖꯔꯒꯦ ꯃꯔꯨ ꯍꯥꯟꯅ ꯆꯨꯞꯀꯦ ꯑꯝꯇ ꯊꯣꯛꯇꯤꯁꯤ 야하시가 야다 차이나 슬레이브 거의 누나 꼭 찍박이 아니 근데 야하시가 그래요. 오늘 벌써 안 좀 내면 돼. 안 돼. 스푼은 코를 잘 대야 돼. 너무 야해. tụi mình mà lưu ra rồi em phải quần mình lấy hot mình không sợ 이제 와 너무 비리아니 짜게 비리아니 em hỏi
ꯊꯥꯎꯁꯤꯗꯤ ꯑꯝꯇꯪ ꯆꯥꯔꯤꯈꯩ ꯑꯝꯇ ꯆꯥꯗ꯭ꯔꯤꯕꯅꯤ. ꯄꯨꯂꯞ ꯌꯣꯠꯀꯦ ꯇꯧꯋꯦ. ꯖꯤ ꯅꯥꯔꯦ ꯃꯊꯥꯎꯁꯦ. Không sao. Şimdi de beni har. Chào chào. Anh mà thế này em chấm không được. Có làm bàn chọn không được. Hầu mình đấy. Cho nằm sẽ cầm ăn chăn ấy. Ôi đâu. Thôi đi. Cái khai đi. Wow. Được quá. Roast. 괜찮아, 왜 완성 내가. 고마워 그래. 가스터릭 타이 깔까? 자. 마루. 오, 뭐냐? 엄마가 그래. Bilang lupa tuh meh. Thế gì? 지금 잠이 되지. 아니 잠시만. 아니 이거 몇 차례야? 하나 또. 아 이거 한개. 아? chắc là anh chẳng chắc anh thông đấy hay thế sao nó bảo luôn chứ anh thì có anh cha rồi xuống này anh cứ hơi gì cho nó bạc khải ngon gì đi ạ 그게 자 레벨 한 팝은 아이고 뭐더라 잠깐만
로스트. 역시 안 하와. 아, 통보세. 집보시도 하면 돼. 가자, 통보세. 어이, 자. 꺼내시야. 꺼는데. 립스틱 꺼낸 꼬면. 알로. nampak sân thùng bữa iलायची ꯑꯗꯒꯤ ꯃꯣꯏꯒꯤ ꯀꯩꯅꯣ ꯃꯔꯨ ꯃꯔꯥꯡ ꯃꯌꯥꯝꯗꯣ ꯍꯥꯎꯅ ꯆꯥꯔꯀꯥꯟꯗ ꯌꯥꯎꯔꯛꯄꯗꯣ ꯑꯩꯈꯣꯏꯗ ꯌꯥꯝ ꯁꯥꯎꯅꯤꯡꯉꯦꯕ ꯕꯤꯔꯌꯥꯅꯤꯒꯨꯝꯕ ꯑꯗꯒꯤ ꯁꯨꯃꯥꯏꯅ ꯁꯟ ꯊꯣꯡꯕꯒꯨꯝꯕꯗꯤ ꯌꯥꯎꯁꯦ ꯀꯣꯛꯀ ꯉꯥꯎꯋꯦ ꯆꯥꯔꯦ ꯑꯗꯒꯤ ꯊꯣꯡꯕꯁꯦ ꯁꯦꯂꯨꯒ ꯊꯣꯡꯕꯗꯤ ꯃꯤꯗꯤ ꯁꯤꯅꯤ ꯃꯄꯨꯝ ꯑꯣꯏꯅ ꯗꯥꯏꯔꯦꯛ ꯊꯥꯏ ꯁꯨꯃꯥꯏꯅ ꯁꯤꯗ ꯀꯩꯅꯣꯝ ꯍꯥꯏꯅꯤ ꯁꯤꯁꯦ ꯀꯥꯎꯔꯦ 하오클 하오클 ꯌꯥꯝꯃꯦ ꯀꯣꯛ ꯆꯤꯛꯄꯅꯦ ꯌꯥꯝꯗ꯭ꯔꯦ ꯑꯩꯅꯕꯨ ꯃꯨꯛꯕꯥꯡ ꯇꯧꯒꯦ ꯇꯧꯔꯕꯀꯣ ꯀꯩꯅꯣꯝ ꯑꯗꯨꯝ ꯇꯧꯔꯛꯑꯅꯤ ꯀꯣꯛ ꯆꯤꯛꯄ ꯆꯥꯕ ꯉꯝꯗꯕ ꯑꯗꯨꯒ ꯑꯃꯨꯛ ꯆꯥꯕ ꯂꯣꯏ ꯉꯝꯗꯕ ꯂꯩꯔꯦꯅꯀꯣ ꯑꯗꯩ ꯑꯃꯨꯛ ꯑꯣꯛꯂꯛꯄ ꯑꯩ ꯆꯈꯥꯎꯁꯦ ꯀꯩꯅꯣ ꯈꯪꯗꯦ ꯑꯗꯨꯒ ꯃꯨꯛꯕꯥꯡ ꯇꯧꯗ꯭ꯔꯦꯅ ꯈꯜꯂꯣꯕꯀꯣ ꯆꯥꯛꯁꯦ ꯇꯤꯈꯠꯇꯅ ꯆꯥꯔꯅꯤꯕ ꯑꯩ ꯉꯝꯗ꯭ꯔꯦ ꯑꯩꯗꯤ ꯅꯥꯔꯀꯥꯟꯗ ꯃꯤꯠꯁꯦ ꯈꯨꯖꯜꯂꯒ ꯀꯩꯅꯣꯝ ꯌꯥꯝ ꯋꯥꯏꯑꯦꯕ ꯏꯁꯥꯁꯦ ꯕꯥꯂꯨ ꯌꯥꯝ ꯂꯩꯔꯦ ꯊꯥꯎ ꯑꯣꯟꯖꯜꯂꯦ ꯐꯝꯖꯜꯂꯦ ꯑꯩꯃ ꯑꯂꯨꯗ ꯏꯁꯤꯡ ꯆꯪ ꯃꯨꯟꯗꯕ ꯃꯥꯜꯂꯦ ꯇꯧꯃꯟꯗꯅ 와, 야, 정말 똑똑똑하다, 하왜? 자, 시험 봐. ꯆꯅꯥꯒ ꯁꯤꯒ ꯇꯧꯁꯦ ꯃꯍꯥꯎ ꯑꯃ ꯂꯩꯔꯦ ꯈꯪꯗꯦ ꯀꯃꯥꯏꯅ ꯍꯥꯏꯗꯣꯏꯅꯣ ꯌꯥꯝ ꯍꯥꯎꯋꯦ ꯌꯥꯝ ꯆꯥꯏ ꯆꯅꯥꯁꯤ ꯆꯥꯕ ꯆꯥꯏꯕꯀꯣ ꯈꯨꯍꯥꯎꯗꯣ
그다음에 그냥 성우의 바람을 이렇게 안 따지. 난 다들 네 꼭지만 내면 통을 놓네. 진짜 찐이 너무 깨명돼 먹어. 잘해. 어디면 시 라스 비스장이 하에 꼭 찍어내야 돼. 자, 랩님들. 와, 갈리갈리가 더라. 어디면 마시기디. 아스마 함하워. ꯑꯁꯤꯒꯤ ꯃꯇꯥꯡꯁꯤꯗ ꯚꯤꯗꯤꯑꯣꯁꯤ ꯂꯣꯏꯁꯤꯟꯖꯔꯒꯦꯕꯀꯣ ꯑꯩꯒꯤ ꯚꯤꯗꯤꯑꯣꯁꯤꯕꯨ ꯅꯨꯡꯉꯥꯏꯕꯤꯔꯒꯗꯤ ꯃꯌꯥꯝꯅ ꯂꯥꯏꯛ ꯁꯤꯌꯔ ꯁꯕꯁꯀ꯭ꯔꯥꯏꯕ ꯇꯧꯕꯤꯌꯣ ꯑꯗꯨꯒ ꯐꯨꯜ ꯁꯞꯄꯣꯔꯠ ꯇꯧꯕꯤꯌꯣ ꯉꯁꯤ ꯑꯗꯨꯝ ꯑꯩꯒꯤ ꯀꯩꯅꯣꯗ ꯑꯗꯨꯝ ꯆꯥꯔꯦꯕꯀꯣ ꯑꯩꯒꯤ ꯑꯣꯏꯅꯗꯤ ꯉꯁꯤꯁꯦꯀꯣ ꯑꯗꯨꯅ ꯃꯌꯥꯝ ꯑꯩꯒꯤ ꯚꯤꯗꯤꯑꯣꯁꯤꯕꯨ ꯅꯨꯡꯉꯥꯏꯕꯤꯔꯒꯗꯤ ꯁꯣꯏꯗꯅꯃꯛꯀꯤ ꯃꯌꯥꯝꯅ ꯐꯨꯜ ꯁꯞꯄꯣꯔꯠ ꯇꯧꯕꯤꯌꯣ ꯉꯁꯤꯒꯤꯗꯤ ꯚꯤꯗꯤꯑꯣ ꯃꯇꯥꯡꯁꯤꯗ ꯂꯣꯏꯁꯤꯟꯖꯔꯒꯦ ꯏꯆꯤꯟ ꯏꯅꯥꯎ ꯄꯨꯟꯅ ꯄꯨꯏꯀꯣꯛꯅꯣꯅ ꯈꯨꯔꯨꯝꯖꯔꯤ ꯑꯩ ꯑꯣꯏꯅꯤꯡꯉꯦ